ꯑꯌꯥ ꯀꯃꯥꯏꯅ ꯇꯧꯔꯤꯕ ꯁꯤꯗꯤ ꯑꯌꯥ ꯃꯤꯅ ꯃꯟꯕꯗꯤ ꯅꯠꯇꯦ ꯏꯔꯣꯏꯒꯨꯝꯕ ꯆꯪꯉꯝꯗꯧ ꯃꯥꯜꯂꯦ ꯀꯣꯝꯄ꯭ꯔꯦꯛ ꯃꯇꯣꯟ ꯑꯝꯇ ꯌꯥꯎꯗꯦ ꯇꯨ ꯃꯌꯥꯝ ꯌꯦꯡꯉꯨꯅꯦ ꯍꯥꯏꯔꯤꯁꯦ ꯑꯩꯈꯣꯏ ꯂꯩꯔꯥꯏ ꯅꯤꯡꯈꯥꯏ ꯑꯩꯈꯣꯏꯒꯤ ꯂꯩꯕꯥꯛ ꯑꯩꯈꯣꯏꯒꯤ ꯌꯨꯝꯐꯝꯗꯨꯅꯤꯀꯣ ꯂꯩꯔꯥꯏ ꯅꯤꯡꯈꯥꯏꯔꯦ ꯑꯗꯣ ꯑꯥꯗꯁꯨ ꯆꯥꯅꯤꯌꯦ ꯃꯥꯗꯤ ꯆꯥꯕ ꯌꯥꯝ ꯐꯕꯅꯤ ꯑꯗꯨꯒ ꯃꯟꯕꯤꯁꯦ ꯑꯍꯥ ꯃꯥꯡꯍꯟꯒꯅꯨ ꯋꯥꯅ ꯈꯥꯎꯔꯛꯏꯅꯤ ꯑꯦ ꯍꯦꯜꯂꯣ ꯏꯆꯤꯟꯅꯥꯎ ꯃꯌꯥꯝ ꯑꯩ ꯍꯧꯖꯤꯛꯁꯦ ꯆꯥꯍꯧ ꯉꯧꯒꯦ ꯇꯧꯏꯅꯤ ꯑꯌꯨꯛ ꯉꯟꯇꯥꯅꯦꯕꯀꯣ ꯑꯗꯨꯒꯤ ꯕ꯭ꯔꯦꯛꯐꯥꯁꯀꯤ ꯆꯥꯍꯧ ꯉꯧꯒꯦ ꯍꯥꯏꯅ ꯆꯥꯍꯧ ꯉꯧꯔꯒ ꯆꯥꯒꯦꯅ ꯉꯁꯤꯗꯤ ꯅꯣꯡꯁꯨ ꯌꯥꯝ ꯀꯟꯅ ꯆꯨꯏꯌꯦꯕꯀꯣ ꯑꯗꯨꯗꯨꯒꯤ ꯆꯥꯍꯧ ꯉꯧꯕ ꯆꯥꯅꯤꯡꯉꯦꯅ ꯉꯔꯥꯡ ꯅꯨꯡꯊꯥꯡꯗ ꯆꯥꯍꯧ ꯇꯤꯡꯁꯤꯜꯂ ꯊꯅꯝꯃꯦꯕꯀꯣ ꯏꯁꯤꯡꯗ ꯑꯗꯣ ꯍꯧꯖꯤꯛ ꯆꯥꯍꯧ ꯀꯟꯅ ꯉꯧꯕꯒꯤ ꯔꯦꯗꯤ ꯇꯧꯔꯤ ꯃꯌꯥꯝ ꯆꯥꯍꯧ ꯆꯦꯡꯁꯦ ꯁꯨꯃꯥꯏꯅ ꯍꯥꯞꯄꯒꯅꯦ ꯑꯩꯁꯦ ꯆꯦꯡ ꯃꯩꯁꯦ ꯌꯥꯝꯅ ꯇꯞꯅ ꯂꯩꯊꯔꯒ ꯇꯧꯔꯒ ꯉꯧꯔꯤꯅꯦꯕꯀꯣ ꯑꯗꯣ ꯁꯨꯃꯥꯏꯅ ꯆꯥꯍꯧ ꯉꯧꯅ ꯆꯥꯕꯁꯦ ꯌꯥꯝ ꯍꯥꯎꯕꯅꯦ ꯑꯩꯗꯤ ꯊꯣꯡꯅ ꯆꯥꯕꯕꯨꯗꯤ ꯁꯨꯃꯥꯏꯅ ꯉꯧꯅ ꯆꯥꯕꯁꯤꯅ ꯍꯦꯟꯅ ꯄꯥꯝꯖꯩꯕꯀꯣ ꯖꯦꯅꯝꯅꯒ ꯁꯨꯃꯥꯏꯅ ꯁꯣꯛꯀ ꯇꯧꯔꯒ ꯃꯅꯝ ꯅꯨꯡꯁꯤꯕꯗꯣ ꯑꯗꯣ ꯑꯌꯨꯛ ꯉꯟꯇꯥ ꯏꯪꯕꯁꯤꯗꯅꯦ ꯆꯥ ꯍꯥꯎꯅ ꯇꯧꯔꯒ ꯑꯁꯤꯁꯦ ꯆꯥꯕꯁꯦ ꯍꯥꯎꯕꯅꯦꯕꯀꯣ ꯑꯗꯣ ꯀꯣꯛꯁꯨ ꯌꯥꯝ ꯁꯥꯏꯌꯦ ꯅꯣꯡꯅ ꯃꯔꯣꯟ ꯑꯃ ꯆꯨꯔꯤꯕ ꯏꯁꯤꯡꯁꯨ ꯆꯥꯎꯈꯠꯂꯦꯕꯀꯣ ꯕꯣꯔꯥꯛꯁꯨ ꯆꯥꯎꯈꯠꯂꯦ ꯑꯗꯨꯗꯨꯅ ꯀꯣꯛꯁꯨ ꯌꯥꯝ ꯁꯥꯕꯗꯣ ꯑꯣꯏꯌꯦꯕꯀꯣ ꯑꯃꯨꯛ ꯏꯁꯤꯡ ꯆꯥꯎꯔꯒꯗꯤ ꯑꯃꯨꯛ ꯑꯩꯅ ꯋꯥꯗꯣꯏꯁꯦ ꯑꯗꯨ ꯈꯟꯕꯗ ꯀꯣꯛꯁꯨ ꯌꯥꯝ ꯁꯥꯏꯌꯦ ꯑꯗꯨꯒ ꯆꯥꯍꯧꯁꯦ ꯑꯩ ꯀꯟꯅ ꯍꯧꯖꯤꯛ ꯉꯧꯔꯤ ꯆꯥꯅꯕꯒꯤꯀꯣ ꯁꯣꯝꯗ ꯅꯣꯡꯅ ꯃꯔꯣꯟ ꯑꯃ ꯆꯨꯔꯤꯕ ꯇꯧꯐꯝ ꯂꯥꯛꯐꯝ ꯑꯃ ꯈꯪꯗꯦꯕ ꯑꯗꯨꯒ ꯁꯟꯁꯤꯁꯨ ꯃꯥꯒꯤ ꯄꯨꯟꯊꯣꯛꯄꯤꯗ꯭ꯔꯕꯅꯤꯅꯀꯣ ꯃꯥꯁꯨ ꯁꯖꯤꯛꯁꯦ ꯆꯥꯕꯒꯤ ꯆꯥꯅꯤꯡꯉꯥꯏ ꯂꯩꯇꯗꯅꯀꯣ ꯁꯟꯒꯤꯕꯨ ꯇꯂꯥꯕꯤ ꯇꯧꯒꯗ꯭ꯔꯥ ꯍꯥꯏꯗꯤ ꯌꯥꯝ ꯋꯥꯏꯑꯦꯕꯀꯣ ꯁꯨꯃꯥꯏꯅ ꯅꯣꯡ ꯆꯤꯡ ꯆꯨꯔꯒ ꯁꯥ ꯁꯟ ꯂꯣꯏꯕꯁꯦ ꯌꯥꯝ ꯁꯥꯊꯤꯅ ꯋꯥꯏ ꯑꯗꯣ ꯑꯩꯈꯣꯏꯒꯤ ꯍꯥꯃꯦꯡ ꯂꯩꯔꯝꯕꯗꯨꯁꯨ ꯍꯥꯃꯦꯡ ꯌꯣꯟꯊꯣꯛꯈ꯭ꯔꯦꯕꯀꯣ ꯉꯝꯗꯗꯅ ꯑꯗꯣ ꯁꯟ ꯁꯤꯝꯇꯪꯗꯤ ꯂꯩꯔꯤ ꯍꯧꯖꯤꯛ ꯐꯥꯎꯕ ꯃꯌꯥꯝ ꯑꯩꯅ ꯆꯥꯍꯧ ꯉꯧꯔꯤꯉꯩꯗ ꯑꯩꯈꯣꯏ ꯗꯥꯅ ꯃꯅꯤꯡꯗꯒꯤ ꯚꯤꯗꯤꯑꯣ ꯅꯝꯃꯒ ꯂꯩꯔꯝꯃꯦꯕꯀோ ꯑꯩꯁꯨ ꯑꯩꯈꯣꯏ ꯗꯥꯅ ꯚꯤꯗꯤꯑꯣ ꯅꯝꯃꯝꯕꯗꯨꯒ ꯃꯇꯥ ꯆꯥꯔꯦ ꯍꯥꯏꯅ ꯃꯌꯥꯝꯅ ꯑꯩꯉꯣꯟꯗ ꯑꯦ ꯗꯦ ꯏꯟ ꯃꯥꯏ ꯂꯥꯏꯐꯀꯤ ꯚꯤꯗꯤꯑꯣ ꯁꯦꯝꯕꯤꯔꯛꯎ ꯆꯤꯆꯦ ꯍꯥꯏꯅ ꯌꯥꯝꯅ ꯑꯩꯉꯣꯟꯗ ꯔꯤꯀ꯭ꯋꯦꯁ ꯇꯧꯔꯛꯏꯀꯣ ꯑꯗꯣ ꯑꯩ ꯅꯍꯥꯟꯉꯩꯒꯤ ꯁꯦꯝꯕ ꯉꯝꯗꯕ ꯑꯗꯣ ꯉꯁꯤꯁꯦ ꯑꯩꯅ ꯁꯦꯝꯃꯒꯦ ꯍꯥꯏꯅ ꯇꯧꯕ ꯅꯨꯃꯤꯠꯁꯤꯗꯅ ꯅꯣꯡꯁꯦ ꯌꯥꯝ ꯀꯟꯅ ꯆꯨꯁꯜꯂꯒꯀꯣ ꯕꯤꯠꯀ ꯌꯥꯎꯗꯕꯗꯣ ꯑꯗꯨꯗꯣ ꯑꯣꯏꯈ꯭ꯔꯦꯕꯀꯣ ꯁꯦꯝꯕꯗꯤ ꯍꯧꯒꯠꯂꯕꯅꯦ ꯑꯩꯁꯦ ꯇꯨꯝ ꯍꯧꯒꯠꯂꯒ ꯆꯥꯍꯧ ꯉꯧꯅ ꯈꯣꯠꯅ ꯕ꯭ꯔꯦꯛꯐꯥꯁ ꯇꯧꯕ ꯈꯣꯠꯄ ꯑꯗꯨ ꯍꯧꯔꯕꯅꯦꯕ ꯍꯧꯔꯒ ꯑꯩꯁꯦ ꯅꯣꯡ ꯀꯟꯅ ꯆꯨꯃꯟꯕꯒꯤ ꯕꯤꯠꯇꯣ ꯌꯥꯎꯗ꯭ꯔꯦꯕꯀꯣ ꯑꯗꯨꯒꯤ ꯋꯥꯗꯨꯅꯦ ꯑꯩꯅ ꯍꯧꯖꯤꯛ ꯍꯥꯏꯔꯤꯁꯦ ꯑꯗꯣ ꯑꯩ ꯅꯣꯡꯁꯦ ꯌꯥꯝ ꯀꯟꯅ ꯆꯨꯕꯗꯨꯗ ꯑꯩꯅ ꯉꯥꯡꯕ ꯋꯥꯁꯦ ꯑꯝꯇ ꯇꯥꯔꯝꯗ꯭ꯔꯦꯕ ꯑꯗꯣ ꯑꯩꯅ ꯚꯣꯏꯁ ꯔꯦꯀꯣꯔꯠ ꯑꯣꯏꯅ ꯃꯌꯥꯝꯗ ꯑꯗꯨꯝ ꯍꯥꯏꯖꯔꯛꯏꯅꯦꯕꯀꯣ ꯃꯌꯥꯝ ꯅꯣꯡ ꯐꯖꯅ ꯍꯩꯊꯔꯦ ꯍꯧꯖꯤꯛ ꯋꯥ ꯑꯃꯒ ꯉꯥꯡꯕꯒ ꯇꯥꯟꯅꯗ꯭ꯔꯦ ꯑꯩꯅ ꯉꯥꯡꯉꯤꯁꯦ ꯂꯥꯎꯅ ꯉꯥꯡꯉꯤ ꯃꯌꯥꯝ ꯑꯗꯣ ꯑꯩ ꯍꯧꯖꯤꯛ ꯑꯩꯈꯣꯏ ꯗꯥꯅ ꯍꯤꯗꯥꯛ ꯑꯩꯉꯣꯟꯗ ꯄꯤꯖꯕꯒꯤ ꯇꯧꯔꯤ ꯁꯤꯒꯤ ꯍꯤꯗꯥꯛꯁꯤꯅ ꯀꯩꯒꯤꯅꯣ ꯍꯥꯏꯕꯗ ꯑꯩꯒꯤ ꯈꯨꯠꯁꯤꯗ ꯌꯦꯡꯉꯨꯁꯦ ꯃꯌꯥꯝ ꯇꯣꯡꯍꯜꯂꯤꯁꯦ ꯈꯨꯅꯤꯡꯊꯧꯁꯦ ꯀꯛꯄꯒꯤ ꯍꯤꯗꯥꯛ ꯆꯥꯏꯁꯦ ꯎꯕ꯭ꯔꯥ ꯑꯁꯤ ꯊꯥꯡꯒꯣꯟꯅ ꯂꯦꯡꯗꯣꯏꯅꯦꯕꯀோ ꯁꯟꯒꯤ ꯁꯖꯤꯛ ꯈꯥꯎꯕꯗ ꯑꯗꯣ ꯑꯩꯅꯅꯦ ꯃꯇꯝꯗꯨꯒꯅꯦ ꯇꯤꯇꯤꯅꯥꯁ ꯀꯥꯞꯍꯧꯗ꯭ꯔꯦꯕ ꯑꯩꯈꯣꯏ ꯗꯥꯅꯗꯤ ꯇꯤꯇꯤꯅꯥꯁ ꯀꯥꯞꯁꯦꯅ ꯍꯥꯏꯌꯦꯕ ꯑꯩꯅꯅꯦ ꯇꯤꯇꯤꯅꯥꯁꯁꯦ ꯀꯥꯞꯍꯧꯗ꯭ꯔꯦꯕꯀꯣ ꯑꯩ ꯁꯨꯏ ꯀꯥꯞꯄ ꯌꯥꯝ ꯀꯤꯖꯩ ꯏꯟꯖꯦꯛꯁꯟ ꯀꯥꯞꯄꯁꯦ ꯌꯥꯝ ꯀꯤꯖꯩꯌꯦꯕ ꯑꯗꯨꯒꯤ ꯀꯤꯖꯅ ꯑꯩꯅ ꯀꯥꯞꯍꯧꯗ꯭ꯔꯦ ꯑꯗꯨꯗꯨꯒꯤ ꯍꯧꯖꯤꯛꯁꯦ ꯊꯥ ꯑꯃ ꯐꯥꯔꯦꯕꯀꯣ ꯑꯗꯣ ꯍꯧꯖꯤꯛꯁꯦ ꯈꯨꯠꯁꯦ ꯄ꯭ꯔꯣꯕ꯭ꯂꯦꯝ ꯑꯣꯏꯔꯦ ꯈꯨꯠꯁꯦ ꯃꯅꯨꯡꯗ ꯆꯤꯛꯏꯕ ꯃꯅꯨꯡꯗꯅꯦ ꯆꯤꯛꯏꯕ ꯈꯨꯠꯁꯦ ꯈꯪꯕ꯭ꯔꯥ ꯑꯗꯨꯒꯤ ꯑꯩꯈꯣꯏ ꯗꯥꯅ ꯉꯥꯡꯕꯅ ꯗꯥꯛꯇꯔꯗ ꯆꯦꯜꯂꯦꯀꯣ ꯗꯥꯛꯇꯔꯗ ꯌꯦꯡꯉꯒ ꯑꯦꯛꯁꯔꯦꯒ ꯇꯧꯊꯣꯛꯑꯒ ꯍꯤꯗꯥꯛ ꯆꯥꯁꯦ ꯍꯥꯏꯌꯦꯕꯀꯣ ꯑꯩꯅꯅꯦ ꯆꯥꯗꯅ ꯍꯣꯃꯤꯌꯣꯗ ꯍꯤꯗꯥꯛ ꯆꯥꯔꯤ ꯑꯩꯈꯣꯏ ꯗꯥꯅ ꯍꯔꯥꯎꯖꯔꯤꯕ lupa kunna fagadabato ꯑꯩꯈꯣꯏ ꯗꯥꯅ ꯍꯔꯥꯎꯖꯔꯤꯕ ꯑꯩꯅ ꯗꯥꯛꯇꯔ ꯆꯠꯁꯤ ꯍꯥꯏꯔꯒ ꯃꯥ ꯍꯣꯃꯤꯌꯣꯗ ꯂꯣꯏꯁꯟꯈ꯭ꯔꯦ ꯍꯤꯗꯥꯛ ꯊꯤꯡꯖꯍꯧꯗ꯭ꯔꯦ ꯀꯥꯏꯅ ꯅꯠꯇ꯭ꯔꯥ lupa humbudra ꯗꯥꯛꯇꯔꯗꯗꯤ ꯍꯨꯝꯕꯨꯗ꯭ꯔꯥ ꯀꯣꯟꯅꯒꯗ꯭ꯔꯣ lupa humbudra da paisa natra lupa humbudra jamana numi humbudra ni jangi ni kana ꯈꯪꯗꯦ lesam mari nai bau bali wala ꯅꯪ ꯉꯁꯥꯏ ꯃꯔꯤ ꯅꯨꯃꯤꯠꯀꯤ ꯅꯥꯏ ꯀꯃꯥꯏꯅ ꯇꯧꯔꯤꯅꯣ ꯈꯪꯗꯦ ꯆꯠꯂ ngara ni nari ni ke ma ꯃꯌꯥꯝ ꯑꯩ ꯇꯟꯅ ꯂꯣꯏꯔꯦ ꯅꯣꯡꯁꯦ ꯆꯨꯕꯅ ꯌꯥꯝ ꯀꯟꯅ ꯆꯨꯏꯀꯣ ꯅꯣꯡꯁꯦ ꯁꯒꯣꯜꯍꯋꯥꯏ ꯇꯤꯡꯁꯤꯔꯥ ꯁꯒꯣꯜꯍꯋꯥꯏ ꯆꯝꯊꯣꯡ ꯆꯥꯁꯤꯔꯥ ꯑꯗꯨꯒ ꯑꯩ ꯍꯧꯖꯤꯛ ꯁꯒꯣꯜꯍꯋꯥꯏ ꯇꯤꯡꯒꯅꯤꯕꯀꯣ ꯃꯌꯥꯝ ꯁꯒꯣꯜꯍꯋꯥꯏ ꯆꯝꯊꯣꯡ ꯆꯥꯒꯦ ꯁꯒꯣꯜꯍꯋꯥꯏ ꯆꯝꯊꯣꯡ ꯆꯥꯅꯤꯡꯉꯦꯕ ꯑꯗꯣ ꯑꯩꯒꯤ ꯆꯥꯍꯧ ꯉꯧꯕꯁꯦ ꯌꯦꯡꯉꯨꯔꯒꯦ ꯍꯧꯖꯤꯛ ꯃꯩ ꯆꯠꯈ꯭ꯔꯦꯕꯀꯣ ꯑꯗꯨꯅ ꯗꯥꯏꯔꯦꯛ ꯉꯧꯕ ꯂꯣꯏꯔꯒ ꯑꯣꯏꯅ ꯄꯨꯊꯣꯔꯛꯑꯒꯦ ꯀꯩꯒꯤꯅꯣ ꯍꯥꯏꯗꯤ ꯃꯩ ꯆꯠꯈ꯭ꯔꯕꯅꯤꯅ ꯎꯗ꯭ꯔꯦꯕ ꯁꯣꯂꯔ ꯊꯥꯟ ꯌꯥꯗ꯭ꯔꯕꯣ ꯑꯗꯨꯒ ꯅꯦꯛꯁ ꯃꯊꯪ ꯚꯤꯗꯤꯑꯣ ꯌꯦꯡꯍꯜꯂꯛꯀꯦꯀꯣ
Nang gila tak? Nhà một breakfast tari ya koi. Sahur ngobo do. Segala ini ya. sahur ngobo saya cani ni buka thong cani dia. Thong ngobo do hanya dia ba. Ngobo na pam hele. Mangon dia ngeleba. Hele do. Zabili. Aku nak cakap macam apa sama ke? Kamu nak buat tanda ni, tak hendak kamu jangan. Sama sama ke? Aku nak kena jadi. Mẹ phụ ho, mẹ không trai từ đó sau có, này nó trên năm nó sụp vào bên sạch, nó hồn. Bây giờ kita bakso di, nung kan tadi kau di sini, juga, saya kau bisa lagi itu. Mat dalai pari ngasi magi test lay ko ma tuition mafam ja ngasi gi moi gi dotana test lau thori ba du ja tabina ma drawing tawraga ingon da yeng halli mayam phajabra yengo koi cha thabi thabak yam kalli nong suru suma thabak yam kalli chikai no sesana sina bar lo sa sina bar doidi ata sina kai sina phone sina kari 3 sigai sina mayai da kari anang lo phami che mama wow very nice ngana ye ko du supuro de ngana ye ko du jengalas andane sisumana tawine cha tawina tawine mayam phajabra yengo Fazai mayam na comment hairo koi cha thabi haire natraga haitri haibado mayam na haibiro koi cha thabi yam haira bane mayam aduga nang nahan keno jupuro na anga ki wahong da pikok ta aduga koi dana sida toy sida muje upang poka jiga hippa kai thokre thabak silam badagi hauji tumre ma nong chuba jiga tallaina dau dau kari tau pra nang ti koi cha thabina pikok yek pa yeng si mayam pikok yek pa mu putorok to de ma drawing ngam kan tauri putor yeng oh my god kari wanu ne mayam se koi cha thabina pikok ye ine phajabra yengo magi mark pire sarna mogi sarna ten te very good phajabra mayam koi cha thabi drawing hai benne ku phajam tawe phajai thang de te ju he na phajana je ukwa mana mo pani ma de Papa thabak sudre papa talle tai chong papa đâu ủa đâu chalo thabak suru chalo cái đó này hujung putum matam lani danung bo orang jam to kan nong tu na jutu mu hi ko na ji bu hujung putum putum matam lami tahu ngo ba tai dak sala tawai jeng ne ai chu phang da ne mayam tan na lai su phi tu ga ba su tu dre thabak loisan ga da ba mayam ma su lai tan salak bam yaw re sing chau sale du gi tan le ba ko Yam nong chuba se sung lep te ba ko du nong magi thabak suba do kai su ge kamai na ise lai ge ha ba do aina mayam su jeng han bi do ha ba do du gi ise jeng han ge na masi se tawra ga ko thabak suba ta ga ning dre ba ko thabak suba di phi suba loi re de kon nong ma ta chala ga kon pheng ure ma ma kok ta rang pa ga ina du do video lo si lai na khal ga la ho dre ba ko adu ne tal le ba bit ka yaw di ba ko sing chu chaw sale ba Barak ising hingga lebo ko ma'am do ay horen wai nong hanga gane barak ising hingga do ma'am jeng halake na hanwai din jeng halako do ising saru matung do azong na meng taru de na do mu hingga lebo ko ising do na bit ka yaw re mu sing chaw sala ga mu kamai to bai no ko dugi songning na hawung de hippa ga lai re se ma'am phi tu ga da su lai ba ko mi gi phi ga da tuning dre ba non hadi nong je chure bai na imung ga da imam mamma ga adagi mai su lai te ba ko dugi pal bit kai tek te do ko ma'am hoji barak ising yeng ba chali Mora ising kyam chakha lagi haina yeng ba chali akhoi gi somna changdre akhoi somse jungle loi baina ki jei bako adugi somna kanda oina chatle na kanda gi oina jeng halak ke hauzik ta nong hangi sisu ha amu chu tharak tore mamjale e bako mamjale lakya siga khoi gi ni gi mo gi hang le majum ne ba ha sakholi ne khajam na ya ko khajam ma sakhol me ising se kapningi da amu sing tarak tore bakang ge taris mayam tu sing samana chawbo mu hore duga khogi lairai gi buti ama kha da samana leiri bako rega su enan upado nahan di ina adagi waje wasigi ama kha mara ubani ko nahan bai de utki beda ada hojikti wasigi a tangkhai yorok kadore ba khoi gat na sai da leira khogi rimpam na da leire tu kai aduga ina sinagi jeng hala ini na sing se khakti hengal le dubu khara budi wa le bako
ꯁꯣꯝ ꯅꯥꯀꯟꯒꯁꯦ ꯂꯩꯔꯥꯏ ꯂꯣꯏ ꯅꯤꯡꯈꯥꯏꯅ ꯇꯧꯏꯁꯤ ꯌꯦꯡꯉꯨ ꯀ꯭ꯋꯥ ꯄꯥꯝꯕꯤꯒ ꯍꯥꯏꯗꯅ ꯇꯥꯔꯤꯁꯦ ꯎꯕ꯭ꯔꯥ ꯂꯣꯏ ꯅꯤꯡꯈꯥꯏꯔꯤꯅꯦꯁꯦ ꯑꯁꯤꯒꯤ ꯌꯨꯝꯐꯝꯁꯤꯗꯁꯨ ꯃꯤ ꯂꯩꯔꯝꯃꯦꯕꯀꯣ ꯑꯩꯈꯣꯏ ꯍꯥꯟꯅ ꯏꯅꯦ ꯍꯣꯏꯒꯤ ꯌꯨꯝ ꯂꯩꯔꯝꯃꯦ ꯁꯤꯗ ꯑꯗꯣ ꯂꯣꯏ ꯅꯤꯡꯈꯥꯏꯅ ꯃꯣꯏ ꯆꯠꯈ꯭ꯔꯦ ꯂꯩꯇ꯭ꯔꯦ ꯁꯤꯒ ꯄꯥꯟ ꯈꯔ ꯊꯥꯔꯤ ꯃꯣꯏꯒꯤ ꯖꯨꯕꯤ ꯄꯥꯝꯕꯤ ꯀꯩꯀꯥ ꯈꯔ ꯂꯩ ꯃꯣꯏꯗꯤ ꯂꯩꯇ꯭ꯔꯦꯕ ꯃꯣꯏꯗꯤ ꯍꯣꯡꯈ꯭ꯔꯦ ꯕꯣꯔꯥꯛ ꯑꯥꯗ ꯁꯨꯃꯥꯏꯅ इसिंसे चावगदबा मु मानब्रा जेंगु याम चावरकदबा मानब्रा तसिंगनेदि याम किजैये इसिंग चावबसे दुगा सोना कंदा आदा तिन उरीसे आदा तिन मोइजिंग खुन्नाइ दनेबको सिना पांगनि चिनाव सिंगी जुमनि पांगनगी कनुनेबा खुन्नेबा सिसे अदो आई जुम तरो जेंगन बने कुछ दे समय लापिनेबा मा आई बनो पते चलावे मैम अखोगी लेराइ निंखाइ बा जेंगन लक्के दु अखोगी लेराइ निको सिगा निंखाइ से सिगा तो लेबा आई जुम तरो जेंगन लक्के सेदु सिगा लेबा मतुम तारि से अखोई लेराइ निंखाइ अखोगी लेबा अखोई जुमफम दुनिको लेराइ निंखाइ रे दो आदसु निंखाइ रे को दो अखोई रोमदगी जोंगचा सी फजे फजे कांदा को पामुनी से पाम्बीने या होइने सी जोंगचा पाम्बीनी सी जेंग जोंगचा पाम्बीनी सी स्टाइल एंटने सिगा समजनरी बदु रुबा समजनरगा समाइना तौरगा से जोंगचा पाम्बी सी निंखाइ गिदोरे सिगी योंगचाक पाम्बी सिसु चटखिदोरे जामदे दु लेराइगा खेनाबसे जामद्रेबको चही हंदा चही जतसु मथां चहीदि सोइद्रबन जोंगचा पाम्बी से जेंगो पाम्बी तोंगान तोंगान हौरगा सिगा समजनबा वान लाइदसु खंगदि किजैये वेदर सी फजरे हे नुसिका सिटलागा टेंग का लाउरगा नुसि सिटले मैम आई हुजी हल्ले आउ नुसि पुसिरमनि केना तौरेबा दु आई समद क्लिप फारम तो चातो बिना पूरा चटकरे मादी बन जारक ट्राइना दो इसिंसु चावरे ए दगी लेराइसु निंखाइ बा हौरे अखोगी लेराइदि फजना निंखाइ रे अदुने लेराइसिना सुम निंखाइ रादि एना सिगा लेसिसु लेबा याररोय को कदाइदा मु चतोइबा खंगदि हंदक नम तल्लेरा दुगा अखोगी लबुक नि सिना थवाइ नुगाइते दुना मयाम समाइना नोंग चुबा इसिंग चावरकपा लेराइ निंखाइरकपा कनाना नुगाइदोइनो को नुगाइको खंगदे तो हौजिक दा खबाइनि से किजरुरे हामिंगजे सिगा हामिंग अमने नि किरुरे इदि दा खबाइनि से हौजिकने कॉम्प्लेक्ट दाउ अखोइ कॉम्प्लेक्ट को येंगुसिदा अखोइगी ममांगदा पुखरीदा कॉम्प्लेक्ट केना तोबदो कइनो चाइजलम अखोइ ममांगदा पुखरीदाने कॉम्प्लेक्ट थाबदो कॉम्प्लेक्ट तो अखोइ दा खबाइनि हौजि जेंगुदोइनि कॉम्प्लेक्ट वतन खरा हे उदोइने बाको आउ फुटवा पासनगिने कॉम्प्लेक्ट वतन तो खरा हे उदोइने बा म्याम कॉम्प्लेक्ट म्याम सौरेबको अदुदो कॉम्प्लेक्ट तो दा खबाइनि दुम हे उगे खरा को ngौबा सुइदे ngौबा चानबगी चनागा तौरगने ngौरगा चादोइबको दुदुगी कॉम्प्लेक्ट मतन खरा मलुगे को बुखिदगी मा बुखिदगी दादा सिला कॉम्प्लेक्ट मलुरसी अलपुरा तुसनदा कनाय थागस लोइना मागी कनदा यावदबना कफातना लोरने बतबिजे सेंगुनु का काना लोते सलागा दुगे ने मोलगा लाबदोइ मिनिसना मखन नु अगर सेंगुनु आई सलिबो जादे सिंजंगना हा गियर से जादरे सलिबो आई पुगिनो आइ मिबो नोंसे आम मुनो कमु लाई kung jago jati lalle khomoi kamane kung jalaga खैगी पुखरीदा kolam ni अखोइ सिदना कॉम्प्लेक्ट हाय दुगा मणिपुरगी इमा इचिनाव मयाम मना कॉम्प्लेक्ट नते अखोइगी से कॉम्प्लेक्ट नते हाय कोलमनी अमा किरे संदल तोंबा जाद्रबदा आखो समिना सिना खोदना तमिना सिना को संदल तोंबा आई दुम तोंगनीदा कॉम्प्लेक्ट हेक पसलिने अखोइ दा हजु रेडी नि रेडी चप कइदौरगे कइदौरे हाइबनो हाइमा अखोइ कॉम्प्लेक्ट अमता यावद्रे दइसिदिया कॉम्प्लेक्ट मतोन अमता यावरमद्रे अया कमाय तोइबा सिदिया patri अया mi na man badina te bje iroi gum jang no mal कॉम्प्लेक्ट मतोन अमता यावदे तु मयाम जेंगुने अया सिदि लोइ चाखरे सिदि मिना नते सन नत्रगा इरोइ नोइदोइनि sing dai san ko moi इरोइ नोइदोइनि ना अस लोइ चाखरे सिदि तु अया कमाय तोइबा सिदिया तु अया मतोन अमता यावद्रे अया तु जेंगुने मतोन अमबो यावदे तु अया सिदसु अमता यावदे तु मतोन अमता यावद्रे सिदसु यावद्रे येंगेने अया सिदसु यावदे तु
ꯑꯗꯩ ꯁꯟꯁꯦ ꯄꯨꯜꯂꯤ ꯑꯗꯨꯁꯦ ꯀꯩꯅꯣ ꯃꯔꯛꯁꯤꯒ ꯅꯥꯄꯤ ꯃꯔꯛꯁꯤꯒ ꯑꯁꯤ ꯈꯥꯎꯔꯒ ꯄꯤꯖꯕ ꯖꯥꯕꯅꯤ ꯁꯟꯗꯗ ꯑꯗꯨ ꯄꯨꯟꯁꯤꯜꯂꯤꯁꯦ ꯀꯅꯥꯅꯣ ꯑꯗꯨꯁꯦ ꯑꯁꯤ ꯆꯠꯂꯨꯅꯦ ꯈꯔ ꯈꯥꯎꯔꯒ ꯄꯨꯔꯛꯅꯕ ꯄꯨꯔꯛꯄꯗꯁꯦ ꯄꯨꯟꯁꯤꯜꯂꯤꯁꯦ ꯀꯅꯥꯅꯣ ꯁꯟꯒꯤꯁꯦ ꯄꯨꯟꯁꯤꯜꯂꯤꯁꯦ ꯑꯩꯈꯣꯏ ꯗꯥ ꯆꯠꯈ꯭ꯔꯦ ꯁꯟꯒꯤꯁꯦ ꯑꯩꯈꯣꯏ ꯃꯇꯣꯟꯁꯤꯕꯨ ꯑꯩꯈꯣꯏꯒꯤ ꯂꯝꯅꯦꯕꯀꯣ ꯑꯗꯣ ꯁꯤꯒ ꯁꯟ ꯄꯨꯟꯁꯤꯜꯂꯝꯃꯦꯕꯀꯣ ꯑꯩꯈꯣꯏ ꯁꯟꯒꯤ ꯆꯥꯅꯕ ꯁꯤꯒ ꯀꯩꯅꯣ ꯊꯝꯕꯅꯦꯕ ꯁꯖꯤꯛꯇꯣ ꯈꯥꯎꯗꯅꯤ ꯊꯝꯕꯅꯦꯕ ꯑꯁ ꯃꯤꯒꯤ ꯁꯟ ꯆꯪꯉꯒ ꯃꯤꯒꯤ ꯁꯟꯁꯤꯒꯁꯦ ꯄꯨꯟꯁꯤꯜꯂꯝꯃꯤꯔ ꯊꯥꯗꯣꯛꯏꯔ ꯈꯪꯗꯦ ꯇꯨ ꯁꯨꯔꯕ ꯑꯩꯈꯣꯏ ꯗꯥ ꯁꯥꯎꯟ ꯆꯠꯈ꯭ꯔꯦ ꯇꯥꯟꯕ ꯆꯠꯈ꯭ꯔꯦ ꯑꯩꯉꯣꯟꯗ ꯊꯥꯡꯒꯣꯟꯒ ꯊꯨꯝꯃꯣꯛꯀ ꯄꯨꯔꯛꯑꯣ ꯍꯥꯏ ꯁꯟ ꯆꯥꯅꯕꯒꯤ ꯈꯥꯎꯗꯣꯏꯕꯀꯣ ꯑꯗꯣ ꯑꯩ ꯍꯧꯖꯤꯛ ꯂꯧꯔꯨꯈꯤꯒꯦ ꯃꯌꯥꯝ ꯑꯩꯈꯣꯏ ꯗꯥ ꯁꯟꯒꯤ ꯁꯖꯤꯛ ꯈꯥꯎꯔꯤ ꯁꯟꯒꯤ ꯑꯩꯈꯣꯏꯒꯤ ꯌꯨꯝ ꯑꯥꯗ ꯂꯩꯔꯦꯀꯣ ꯑꯩꯈꯣꯏ ꯌꯨꯝ ꯑꯥꯗ ꯂꯩꯔꯦ ꯑꯗꯣ ꯁꯤꯒꯤ ꯂꯝꯕꯤꯁꯦ ꯁꯤꯖꯧ ꯐꯥꯎꯗ ꯑꯩꯈꯣꯏꯒꯤ ꯂꯝꯅꯦꯕꯀꯣ ꯁ꯭ꯋꯥꯏꯗꯁꯨ ꯑꯩꯈꯣꯏꯒꯤ ꯂꯝ ꯐꯪꯉꯤꯅꯦ ꯑꯗꯣ ꯃꯌꯥꯡꯗ ꯑꯩꯈꯣꯏꯅ ꯃꯣꯏꯒꯤ ꯁꯤꯒꯩꯁꯤꯒ ꯃꯣꯏ ꯃꯤ ꯁꯤꯔꯒ ꯐꯨꯝꯐꯝꯗꯨꯅꯦꯕꯀꯣ ꯑꯁꯤ ꯃꯐꯝꯁꯦ ꯑꯗꯣ ꯃꯣꯏꯗ ꯑꯩꯈꯣꯏꯅ ꯗꯥꯟ ꯇꯧꯈ꯭ꯔꯦꯕ ꯃꯣꯏꯒꯤ ꯂꯩꯇꯕ ꯃꯐꯝꯗꯣ ꯂꯩꯇꯅꯀꯣ ꯑꯗꯣ ꯁꯨꯃꯥꯏꯅ ꯂꯝꯕꯤꯁꯨ ꯑꯩꯈꯣꯏꯒꯤ ꯂꯝ ꯐꯪꯉꯤꯅꯦ ꯑꯗꯒꯤ ꯂꯝꯕꯤꯁꯨ ꯑꯩꯈꯣꯏꯒꯤ ꯂꯝ ꯐꯪꯉꯤ ꯑꯗꯒꯤ ꯃꯣꯏꯒꯤ ꯃꯤ ꯁꯤꯔꯒ ꯃꯣꯡꯐꯝꯁꯤꯁꯨ ꯑꯩꯈꯣꯏꯒꯤ ꯂꯝ ꯐꯪꯉꯦꯕꯀꯣ ꯑꯗꯣ ꯑꯩꯈꯣꯏꯒꯤ ꯂꯝꯁꯦ ꯑꯥꯗꯒꯤ ꯍꯧꯔꯒ ꯑꯩꯈꯣꯏ ꯁꯤꯐꯧꯅꯦꯕ ꯑꯩꯈꯣই ꯂꯝꯁꯦ ꯑꯗꯣ ꯑꯩꯈꯣꯏꯅ ꯂꯥꯞꯅ ꯂꯩꯕꯅꯤꯅ ꯃꯣꯏꯅ ꯁꯤꯒ ꯇꯧꯅꯤꯡꯕ ꯇꯧꯔꯦꯕ ꯑꯗꯣ ꯁꯟꯒ ꯊꯥꯖꯤꯜꯂꯒꯀꯣ ꯑꯩꯈꯣꯏꯅ ꯁꯟꯒꯤ ꯁꯖꯤꯛ ꯊꯝꯕꯅꯦꯕ ꯁꯨꯃꯥꯏꯅ ꯌꯣꯛꯑꯒ ꯑꯗꯣ ꯃꯣꯏꯅ ꯄꯤꯖꯔꯝꯃꯤꯕꯀꯣ ꯊꯥꯖꯤꯜꯂꯒ ꯁꯟꯁꯦ ꯗꯗꯥꯅ ꯍꯧꯖꯤꯛ ꯈꯥꯎꯗꯣꯛꯑꯦ ꯑꯩꯈꯣꯏ ꯁꯤꯗꯒ ꯀꯌꯥ ꯂꯥꯛꯄ ꯉꯝꯗꯦ ꯅꯍꯥꯟꯉꯩꯒꯤꯗꯤꯅꯦ ꯇꯤꯝꯐꯥ ꯌꯦꯡꯉꯨꯗ ꯄꯨꯔꯥ ꯄꯤꯛ ꯊꯟꯅꯅꯦ ꯈꯥꯎꯔꯁꯦ ꯍꯌꯦꯡꯁꯨ ꯑꯩꯈꯣꯏ ꯍꯧꯖꯤꯛ ꯊꯥꯡꯒ ꯄꯨꯔꯦ ꯁꯖꯤꯛ ꯑꯗꯨꯗꯣ ꯐꯨꯃꯧꯒ ꯀꯌꯥ ꯃꯃꯤꯡꯗꯣꯗ ꯍꯥ ꯅꯠꯇꯦ ꯀꯩꯅꯣꯁꯦ ꯂꯥꯟꯗꯣꯏꯅꯦ ꯁꯤ ꯂꯥꯟꯕꯁꯦ ꯇꯟꯕꯅ ꯇꯨꯀꯠꯆꯕꯅ ꯑꯩꯗꯤ ꯃꯈꯥꯗ ꯗꯥꯛ ꯑꯣꯟꯊꯅꯤ ꯌꯦꯡꯉꯨ ꯃꯣꯏꯁꯦ ꯐꯖꯅꯁꯨ ꯊꯥꯗꯦ ꯁꯪꯕꯥꯏ ꯑꯃ ꯄꯨꯔꯦ ꯁꯖꯤꯛ ꯁꯪꯕꯥꯏ ꯑꯃ ꯄꯨꯔꯦ ꯑꯩꯈꯣꯏ ꯁꯟꯒꯤ ꯍꯧꯖꯤꯛ ꯄꯄꯥ ꯃꯃꯥ ꯁꯤꯔꯦ ꯑꯩꯈꯣꯏꯒꯤ ꯂꯝꯕꯤꯁꯦ ꯁꯤꯅꯤ ꯃꯥꯡ ꯆꯠꯂꯦ ꯃꯥꯡꯗꯁꯨ ꯀꯩꯅꯣ ꯄꯥꯔꯣꯒ ꯂꯩꯕꯗꯣ ꯀꯩꯕꯥ ꯃꯥꯡꯗꯁꯨ ꯂꯥꯟ ꯇꯨꯡꯗꯁꯨ ꯇꯦꯟ ꯍꯥꯏꯗꯣ ꯑꯗꯨꯅꯤ ꯑꯩꯈꯣꯏ ꯂꯝꯕꯤꯁꯦ ꯁꯤꯅ ꯑꯩꯈꯣꯏ ꯌꯨꯝꯒꯤ ꯃꯃꯥꯡꯅꯤꯀꯣ ꯑꯩꯈꯣꯏ ꯗꯥꯖꯧꯈ꯭ꯔꯦ ꯑꯩꯈꯣꯏ ꯁꯟ ꯑꯥꯗ ꯑꯩꯈꯣꯏ ꯍꯤꯡꯒꯣꯜꯗ ꯊꯥꯗꯣꯛꯏ ꯁꯤꯁꯨ ꯑꯩꯈꯣꯏꯒꯤ ꯂꯧꯕꯨꯛꯅꯦ ꯑꯩꯈꯣꯏ ꯗꯥ ꯈꯣꯏꯕꯥꯅꯤ ꯁꯖꯤꯛ ꯈꯥꯎꯏꯗꯣ ꯑꯗꯨꯝ ꯑꯥꯗꯩ ꯁꯤꯗꯅꯦꯕ ꯑꯥꯗꯩ ꯁꯤꯗ ꯑꯗ ꯁꯨꯃꯥꯏꯅ ꯑꯩꯈꯣꯏꯒꯤ ꯂꯧꯕꯨꯛꯅꯦꯕ ꯁꯤꯁꯨ ꯏꯃꯥ ꯁꯤꯔꯦꯗ ꯍꯥ ꯑꯩꯈꯣꯏ ꯁꯟ ꯂꯩꯔꯦ ꯁꯤꯗ ꯃꯥ ꯆꯥꯒꯗ꯭ꯔꯥ ꯆꯥꯔꯣꯏꯗ꯭ꯔꯥ ꯈꯪꯗꯦ ꯃꯤꯒꯤ ꯁꯟꯗꯤ ꯄꯪꯆꯥꯗ ꯆꯥꯏ ꯆꯥꯔꯗꯤ ꯃꯥ ꯍꯧꯖꯤꯛ ꯆꯥꯕ ꯌꯦꯡꯁꯦ ꯆꯥꯅꯤꯌꯦ ꯃꯥꯗꯤ ꯆꯥꯕ ꯌꯥꯝ ꯐꯕꯅꯦ ꯍꯥꯎꯅ ꯆꯥꯈ꯭ꯔꯦ ꯑꯁ ꯁꯤꯗꯤ ꯗꯥ ꯍꯌꯦꯡꯁꯨ ꯈꯔ ꯀꯩꯅꯣ ꯇꯧꯕꯤꯕ ꯃꯟꯕꯤꯁꯤ ꯃꯥꯡꯍꯟꯒꯅꯨ ꯋꯥꯅ ꯈꯥꯎꯔꯛꯏꯅꯤ ꯁꯪꯕꯥꯏ ꯇꯝꯃꯤꯅꯤ ꯃꯥ ꯁꯪꯕꯥꯏꯗ ꯂꯥꯛꯀꯦ ꯇꯩꯁꯪ ꯁꯪꯕꯥꯏꯗ ꯌꯥꯔꯣꯏ ꯁꯪꯕꯥꯏ ꯅꯨꯡꯊꯥꯡꯒꯤꯅꯤ ꯂꯥꯛꯇꯣꯏ ꯅꯪ ꯑꯊꯨꯔꯤ ꯂꯩꯔꯛꯇꯣꯏꯅꯤ ꯅꯪ ꯑꯊꯨꯔꯤ ꯂꯩꯔꯛꯇꯣꯏꯅꯤꯕ ꯂꯥꯛꯁꯤ ꯁꯦ ꯆꯥ ꯂꯥꯛꯁꯦ ꯁꯤ ꯆꯥ ꯂꯥꯛ ꯅꯪꯒꯤ ꯍꯥꯞꯄꯤ ꯆꯥ ꯂꯥꯛ ꯀꯌꯥꯝ ꯄꯥꯝꯅ ꯆꯥꯏꯅꯣꯅꯦ ꯁꯦ ꯉꯧꯅꯨ ꯁꯦ ꯀꯣꯝꯄ꯭ꯔꯦꯛꯁꯨ ꯑꯃꯐꯥꯎ ꯂꯩꯔꯝꯗ꯭ꯔꯦ ꯀꯣꯝꯄ꯭ꯔꯦꯛ ꯍꯦꯛꯀꯦ ꯂꯥꯛꯑꯒ ꯍꯦꯛꯇꯅ ꯆꯪꯉꯅꯤ ꯍꯧꯖꯤꯛ ꯌꯨꯝꯗ ꯑꯩ ꯍꯧꯖꯤꯛ ꯀꯣꯛꯀ ꯈꯨꯝꯖꯜꯂꯦ ꯃꯣꯏꯒꯤ ꯃꯌꯥꯡꯒꯤ ꯃꯣꯡꯐꯝ ꯃꯅꯥꯛꯇ ꯆꯠꯄꯗ ꯀꯤꯃꯟꯈꯤꯗꯅꯅꯦ ꯑꯩꯁꯦ ꯀꯣꯛꯀ ꯈꯨꯝꯖꯜꯂꯦꯕ ꯀꯤꯖꯩ ꯌꯥꯝꯅ ꯑꯗꯣ ꯍꯧꯖꯤꯛ ꯌꯨꯝꯗ ꯆꯪꯉꯦ ꯑꯕꯨꯡꯉꯣ ꯇꯨꯏꯁꯟ ꯃꯇꯝ ꯌꯧꯔꯦ ꯃꯥꯃꯨꯛ ꯇꯨꯏꯁꯟ ꯊꯥꯈ꯭ꯔꯒꯦꯕꯀꯣ